ꯑꯍꯥꯟꯕꯗ ꯏꯔꯝꯗꯝ ꯁꯅꯥꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯃꯤꯄꯨꯝ ꯈꯨꯗꯤꯡꯃꯛꯄꯨ ꯑꯃꯗꯤ ꯃꯅꯤꯄꯨꯔꯒꯤ ꯃꯄꯥꯟꯗ ꯂꯩꯈ꯭ꯔꯕ ꯁꯅꯥꯂꯩꯕꯥꯛ ꯀꯪꯂꯩꯄꯥꯛꯄꯨ ꯅꯨꯡꯁꯤꯕꯤꯕ ꯈꯨꯗꯤꯡꯃꯛ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯀꯪꯂꯩꯄꯥꯛ ꯄꯨꯋꯥꯔꯤ ꯏꯆꯦꯜ ꯀꯧꯏ꯫ ꯏꯆꯦꯜ ꯑꯁꯤꯕꯨ ꯑꯍꯥꯟꯕ ꯌꯦꯡꯕ ꯑꯣꯏꯔꯒꯗꯤ ꯆꯦꯅꯦꯜ ꯑꯁꯤ ꯂꯥꯏꯛ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ, ꯀꯃꯦꯟ ꯀꯌꯥ ꯄꯤꯕꯤꯔꯛꯎ꯫ ꯉꯁꯤ ꯐꯣꯡꯗꯣꯛꯆꯒꯗꯕ ꯑꯁꯤꯗꯤ ꯃꯌꯥꯝꯒꯤ ꯃꯐꯝꯗ ꯑꯁꯨꯝꯅ ꯍꯥꯏꯖꯒꯦ꯫ ꯁꯅꯥꯂꯩꯕꯥꯛ ꯀꯪꯂꯩꯄꯥꯛ ꯃꯅꯤꯄꯨꯔꯗ ꯍꯧꯈꯤꯕ ꯏꯪ ꯀꯨꯝꯖꯥ 2012 ꯃꯦ 3 ꯆꯤꯟ ꯀꯨꯀꯤ ꯅꯥꯔꯀꯣ ꯇꯦꯔꯣꯔꯤꯁꯁꯤꯡꯅ ꯆꯠꯊꯔꯛꯈꯤꯕ ꯁꯦꯄꯔꯦꯠ ꯑꯦꯗꯃꯤꯅꯤꯁꯇ꯭ꯔꯦꯁꯟꯒꯤ ꯂꯥꯟꯗ ꯁꯅꯥꯂꯩꯕꯥꯛ ꯀꯪꯂꯩꯄꯥꯛꯀꯤ ꯃꯅꯤꯄꯨꯔꯒꯤ ꯂꯩꯁꯥꯍꯧꯃꯤ ꯌꯦꯜꯍꯧꯃꯤ ꯑꯣꯏꯔꯤꯕ ꯃꯤꯇꯩꯁꯤꯡꯕꯨ ꯑꯇꯝꯅꯅ ꯍꯥꯠꯇꯨꯅ ꯑꯣꯠꯇꯨꯅ ꯃꯤꯇꯩꯁꯤꯡꯕꯨ ꯃꯥꯂꯦꯝꯗꯒꯤ ꯃꯥꯡꯍꯟꯅꯕ ꯃꯨꯊꯠꯅꯕ ꯇꯧꯔꯛꯄꯗ ꯃꯤꯇꯩꯁꯤꯡꯒꯤ ꯃꯤꯀꯞ ꯃꯤꯔꯥꯎꯈꯣꯜꯕꯨ ꯏꯟꯗꯤꯌꯥ ꯂꯩꯉꯥꯛꯀꯤ ꯂꯨꯆꯤꯡꯕꯁꯤꯡꯅ ꯊꯑꯣꯏꯕꯤꯗ꯭ꯔꯕꯁꯨ ꯃꯅꯤꯄꯨꯔꯒꯤ ꯑꯄꯨꯟꯕ ꯁꯛꯇꯝ ꯀꯟꯅꯅꯕ ꯍꯣꯠꯅꯕꯗ ꯊꯋꯥꯏꯅ ꯄꯣꯟꯊꯥ ꯄꯤꯈ꯭ꯔꯕ ꯏꯔꯝꯗꯝ ꯑꯁꯤꯒꯤ ꯏꯔꯩꯕꯥꯛ ꯅꯤꯡꯕ ꯑꯊꯧꯕꯁꯤꯡ, ꯁꯣꯏꯅꯥꯏꯗꯨꯅ ꯂꯩꯈ꯭ꯔꯕ ꯑꯊꯧꯕꯁꯤꯡ, ꯑꯁꯣꯛꯄꯁꯤꯡꯕꯨ ꯅꯨꯡꯁꯤꯖꯕ ꯀꯪꯂꯩꯄꯥꯛ ꯃꯤꯌꯥꯝꯒꯤ ꯏꯍꯧꯁꯤꯡ, ꯈꯣꯡꯆꯠꯁꯤꯡ, ꯃꯤꯀꯞ ꯃꯤꯔꯥꯎꯈꯣꯜꯁꯤꯡ ꯀꯪꯂꯩꯄꯥꯛ ꯃꯅꯤꯄꯨꯔꯒꯤ ꯄꯨꯋꯥꯔꯤ ꯂꯥꯇꯝꯁꯤꯡꯗ ꯂꯦꯡꯗꯅ ꯃꯨꯠꯂꯥꯏꯗꯅ ꯂꯩꯍꯧꯔꯒꯅꯤ꯫ ꯃꯤꯇꯩꯁꯤꯡꯕꯨ ꯃꯥꯂꯦꯝꯗꯒꯤ ꯃꯨꯊꯠꯅꯕ ꯍꯣꯠꯅꯔꯤꯕ ꯆꯤꯟ ꯀꯨꯀꯤ ꯅꯥꯔꯀꯣ ꯇꯦꯔꯣꯔꯤꯁꯁꯤꯡ ꯑꯃꯁꯨꯡ ꯃꯈꯣꯏꯗ ꯃꯇꯦꯡ ꯄꯥꯡꯕ ꯏꯟꯗꯤꯌꯥ ꯂꯩꯉꯥꯛꯀꯤ ꯃꯤꯑꯣꯏꯁꯤꯡꯒꯤ ꯃꯥꯌꯣꯛꯇ ꯆꯠꯈꯤꯕ ꯃꯤꯌꯥꯝꯒꯤ ꯏꯍꯧ ꯍꯥꯠꯄꯤꯈ꯭ꯔꯕ ꯃꯤꯇꯩꯁꯤꯡꯒꯤ ꯑꯁꯤ ꯑꯅꯥꯒꯤ ꯃꯤꯀꯞ ꯃꯤꯔꯥꯎꯈꯣꯜꯒꯤ ꯈꯣꯡꯆꯠ ꯀꯪꯂꯩꯄꯥꯛꯀꯤ ꯄꯨꯋꯥꯔꯤꯒꯤ ꯂꯥꯇꯝꯁꯤꯡꯗ ꯂꯦꯡꯗꯅ ꯂꯩꯍꯧꯔꯒꯅꯤ꯫ ꯑꯃꯁꯨꯡ ꯑꯁꯤꯒꯨꯝꯕ ꯈꯣꯡꯆꯠ ꯑꯃꯗꯤ ꯃꯤꯌꯥꯝꯒꯤ ꯃꯤꯀꯞ ꯃꯤꯔꯥꯎꯈꯣꯜꯁꯤꯡ ꯑꯁꯦ ꯃꯊꯪ ꯃꯊꯪ ꯑꯩꯈꯣꯏ ꯄꯨꯟꯅ ꯌꯦꯡꯃꯤꯟꯅꯁꯤ꯫ ꯅꯣꯡꯃꯩꯅ ꯄꯥꯜꯂꯕ ꯃꯇꯨꯡꯗ ꯊꯥꯡꯅ ꯌꯥꯟꯕꯤꯗꯨꯅ ꯃꯤꯍꯥꯠ ꯊꯤꯅ ꯍꯥꯠꯄꯤꯈ꯭ꯔꯕ ꯍꯥꯎꯕꯤꯖꯝ ꯁꯣꯃꯦꯟ ꯀꯨꯃꯥꯔꯒꯤ ꯊꯋꯥꯏ ꯌꯥꯎꯗ꯭ꯔꯕ ꯍꯛꯆꯥꯡ ꯃꯤꯔꯦꯜ ꯁꯪꯗꯒꯤ ꯄꯨꯗꯨꯅ ꯂꯥꯛꯂꯤ꯫ ꯁꯅꯥ ꯁꯣꯔꯣꯛ ꯌꯥꯡꯕꯤꯊꯛ ꯄꯂꯦꯝ ꯁꯛꯂꯕꯤ ꯄꯟꯊꯧ ꯃꯥꯟꯕ ꯀꯌꯥꯅ ꯃꯄꯥꯔꯤꯕꯨ ꯄꯨꯗꯨꯅ ꯂꯥꯛꯄ ꯑꯁꯤꯗ ꯂꯝꯗꯝ ꯑꯁꯣꯝꯗ ꯂꯩꯕꯤꯔꯤꯕ ꯏꯃꯥ ꯏꯕꯦꯜ ꯄꯨꯝꯅꯃꯛꯄꯨꯅ ꯃꯔꯨꯞ ꯃꯄꯤꯖꯥ ꯀꯌꯥꯅ ꯉꯝꯖꯕ ꯍꯩꯔꯥꯡ ꯂꯩꯔꯥꯡ ꯈꯔ ꯈꯖꯤꯛ ꯈꯖꯤꯛ ꯀꯠꯇꯨꯅ ꯂꯩꯈꯤꯗ꯭ꯔꯕ ꯃꯥꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯔꯁꯅꯨ꯫
Long live Manipur ki ngam khai Kai bia rồi. Kanglai pat imana Yai khare. Manipur ki ngam khai Kai bia rồi. Manipur ki ngam khai Kai bia rồi. Habizam Somen Kumana Habizam Somen Kumana Yai khare. Manipur ki ngam khai Kai bia rồi. Long live Manipur. Long live Manipur. Habizam Somen Kumana Khare. Kanglai pat imana Kanglai pat imana Ngarang Kwarong nung da kame lok silan pamda Nung may napala matungda Dengan tangan drawa jat Dengan drawa mahak mahonda Sahab lahatin lahatin Yati nabi hati hati Kabaw dan komen kumar Kawayaw naras Laham jam dinil Lagi Pataw chat lama panir mati Panir majang kayana Baru mapindah kayana Mahapin ng pagtatang namin Namin simpang kaitan Namin Ang makulit sila Baru mapindah Baru mapindah mula Panir majang kayana Mati-mati ng drama Katayan Kai bia rồi. Yai khare. Yai khare. Yai khare. Manipur. Manipur.